ꯑꯩ ꯁꯣꯜꯕ ꯇꯧꯔꯒꯦ꯫ ꯉꯁꯥꯏ ꯑꯩꯅ ꯂꯥꯡꯒꯅꯨ꯫ ꯉꯁꯥꯏ ꯑꯩꯅ ꯀꯣꯛ ꯁꯤꯖꯤꯟꯅꯔꯒ꯫ ꯍꯜꯂꯣ ꯃꯌꯥꯝ, ꯉꯁꯤꯁꯨ ꯅꯍꯥꯟꯈꯩꯒ ꯆꯞ ꯃꯥꯟꯅꯅ ꯑꯩꯈꯣꯏꯒꯤ ꯉꯁꯤꯁꯦ ꯌꯥꯝ ꯅꯨꯡꯉꯥꯏꯔꯕ, ꯅꯍꯥꯟꯈꯩꯗꯒꯤ ꯇꯣꯉꯥꯟ ꯇꯣꯉꯥꯟꯕ ꯇꯣꯞ ꯇꯣꯞꯄ ꯑꯩꯈꯣꯏꯒꯤ ꯄꯖꯜ ꯑꯃꯃꯨꯛ ꯄꯨꯗꯨꯅ ꯂꯥꯛꯑꯦ꯫ ꯉꯁꯤꯒꯤ ꯄꯖꯜꯁꯤꯗꯤ ꯑꯩꯈꯣꯏ ꯀꯃꯥꯏꯅ ꯇꯧꯗꯣꯏꯅꯣ ꯍꯥꯏ ꯀꯥꯟꯗ, ꯑꯩꯈꯣꯏ ꯁꯤꯗ ꯂꯩꯔꯤꯕ ꯕꯣꯛꯁ ꯑꯍꯨꯝꯁꯤꯗ ꯃꯊꯛꯇ ꯂꯩꯔꯤꯕ ꯅꯝꯕꯔꯁꯤꯡꯁꯦ ꯁꯤꯗꯒꯤ ꯑꯄꯥꯝꯕ ꯑꯍꯨꯝ ꯑꯩꯈꯣꯏꯅ ꯂꯧꯅꯤꯡꯕ ꯃꯑꯣꯡꯗ ꯂꯧꯔꯅꯤ, ꯑꯗꯨꯒ ꯁꯦꯝꯅꯤꯡꯕ ꯃꯑꯣꯡꯗ ꯁꯦꯝꯃꯣ, ꯑꯗꯨꯒ ꯁꯤꯗ ꯍꯥꯞꯆꯜꯂꯣ꯫ ꯍꯥꯞꯆꯜꯂꯀꯥꯟꯗ ꯃꯣꯏ ꯑꯍꯨꯝꯗꯣ ꯍꯧꯖꯤꯛ ꯅꯪꯅ ꯅꯠꯇ꯭ꯔꯒ ꯍꯥꯞꯆꯜꯂꯤꯕ ꯃꯁꯤꯡ ꯑꯍꯨꯝꯗꯣ ꯍꯧꯖꯤꯛ ꯇꯤꯟꯖꯟꯅꯔꯀꯥꯟꯗ ꯍꯧꯖꯤꯛ ꯀꯌꯥ ꯇꯥꯍꯟꯗꯣꯏꯕ? ꯍꯧꯖꯤꯛ 30 ꯇꯥꯍꯟꯗꯣꯏꯕ꯫ ꯇꯤꯟꯖꯟꯅꯔꯀꯥꯟꯗ ꯍꯦꯟꯕꯁꯨ ꯌꯥꯗꯦ, ꯋꯥꯠꯄꯁꯨ ꯌꯥꯗꯦ, ꯆꯞ ꯆꯥꯅ ꯑꯩꯈꯣꯏ ꯍꯧꯖꯤꯛ 30 ꯇꯥꯍꯟꯗꯣꯏꯅꯦ꯫ ꯍꯧꯖꯤꯛ ꯁꯤꯒꯤ ꯃꯊꯛꯇ ꯂꯩꯕ ꯃꯁꯤꯡꯁꯦ ꯅꯠꯇꯅ ꯑꯇꯣꯞꯄ ꯑꯃꯐꯥꯎ ꯂꯧꯕ ꯌꯥꯗꯦ꯫ ꯁꯤꯗꯒꯤ ꯂꯧꯅꯤꯡꯕ ꯃꯁꯤꯡ ꯂꯧꯔꯣ, ꯑꯗꯨꯒ ꯁꯤꯗ ꯍꯥꯞꯆꯜꯂꯣ꯫ ꯑꯗꯨ ꯂꯧꯅꯤꯡꯕ ꯃꯁꯤꯡ ꯂꯧꯔꯒ ꯅꯪ ꯁꯦꯝꯅꯤꯡꯕ ꯃꯑꯣꯡꯗ ꯁꯦꯝꯃꯒ ꯑꯁꯤꯗ ꯍꯥꯞꯆꯜꯂꯀꯥꯟꯗ ꯃꯁꯤꯡ ꯑꯍꯨꯝꯗ ꯇꯤꯟꯖꯜꯂꯀꯥꯟꯗ ꯍꯧꯖꯤꯛ 30 ꯇꯥꯗꯣꯏꯕ꯫ ꯍꯧꯖꯤꯛ ꯀꯅꯥ ꯇꯧꯅꯤ? ꯍꯧꯖꯤꯛ ꯃꯍꯦꯁ ꯍꯥꯟꯅ ꯇꯧꯔꯅꯤ꯫ ꯑꯗꯣ ꯍꯧꯖꯤꯛ ꯌꯦꯡꯉꯁꯦ, ꯃꯥ ꯍꯧꯖꯤꯛ ꯉꯝꯕ꯭ꯔꯥ ꯉꯝꯗꯕ꯭ꯔꯥ ꯑꯗꯨ ꯌꯦꯡꯉꯁꯦ ꯍꯧꯖꯤꯛ꯫ ꯁꯤꯗꯩ ꯂꯧꯊꯣꯛꯑꯒ ꯁꯤꯗ ꯇꯞ ꯇꯞ ꯅꯞꯄꯣ, ꯅꯪꯅ ꯂꯧꯕ ꯃꯁꯤꯡꯁꯤꯡꯗꯣ꯫ ꯃꯁꯤꯡ ꯑꯍꯨꯝ ꯈꯛꯇꯅꯦ ꯂꯧꯗꯣꯏꯁꯦ꯫ ꯀꯣꯛ ꯈꯔꯗꯤ ꯁꯤꯖꯤꯟꯅꯗꯕ ꯌꯥꯔꯣꯏꯀꯣ, ꯀꯣꯛ ꯁꯤꯖꯤꯟꯅꯗ꯭ꯔꯗꯤ꯫ ꯃꯌꯥꯝꯁꯨ ꯁꯤ ꯚꯤꯗꯤꯑꯣꯁꯤ ꯌꯦꯡ ꯌꯦꯡꯅ ꯑꯗꯨꯝ ꯀꯌꯥ ꯀꯌꯥ ꯍꯥꯞꯆꯤꯟꯕꯒꯤ ꯌꯥꯒꯦ, ꯀꯃꯥꯏꯅ ꯑꯣꯟꯊꯣꯛ ꯑꯣꯟꯁꯤꯟ ꯇꯧꯔ ꯀꯃꯥꯏꯅ ꯁꯦꯝꯃꯒ 30 ꯇꯥꯅꯤ ꯑꯗꯣ ꯃꯌꯥꯝꯁꯨ ꯍꯥꯏꯐꯦꯠ ꯈꯜꯂꯒ ꯁꯨꯝ ꯂꯩꯕꯤꯌꯣ꯫ ꯅꯪ ꯉꯝꯗ꯭ꯔꯦ, ꯈꯪꯗ꯭ꯔꯦ? ꯈꯪꯗ꯭ꯔꯦ? ꯍꯧꯖꯤꯛ ꯃꯥ ꯈꯪꯗ꯭ꯔꯦꯌꯦ꯫ ꯑꯗꯨꯗꯤ ꯍꯧꯖꯤꯛ ꯑꯃꯃꯨꯛ ꯇꯧꯍꯜꯂꯒꯦ ꯍꯧꯖꯤꯛ꯫ ꯍꯧꯖꯤꯛ ꯃꯃꯥꯡꯒꯤ ꯑꯉꯥꯡꯗꯨꯗꯤ ꯍꯧꯖꯤꯛ ꯃꯥꯗꯤ ꯑꯝꯇꯕꯨ ꯍꯥꯞꯆꯤꯟꯗꯕꯤꯗ ꯁꯨꯡꯉꯝ ꯉꯝꯗꯕꯤꯗ ꯑꯗꯨꯝ ꯆꯠꯈ꯭ꯔꯦ꯫ ꯍꯧꯖꯤꯛ ꯑꯃꯃꯨꯛ ꯌꯦꯡꯒꯦ, ꯃꯥꯅ ꯑꯃꯨꯛ ꯀꯃꯥꯏꯅ ꯇꯧꯗꯣꯏꯅꯣꯁꯦ꯫ ꯃꯥꯒ ꯆꯦꯜꯂꯦ꯫ ꯁꯤꯗꯒꯤꯅꯦ ꯑꯍꯨꯝ ꯂꯧꯔꯣꯕꯀꯣ꯫ ꯑꯗꯨ ꯅꯪꯅ ꯁꯦꯝꯅꯤꯡꯕ ꯃꯑꯣꯡꯗ, ꯑꯣꯟꯊꯣꯛꯅꯤꯡꯕ ꯃꯑꯣꯡꯗ ꯑꯣꯟꯊꯣꯛꯑ ꯁꯦꯝꯃꯣ, ꯑꯗꯨꯒ ꯀꯩꯅꯣ ꯇꯧꯔꯣꯕ, ꯃꯁꯤꯡ ꯑꯍꯨꯝꯗꯣ ꯍꯥꯞꯆꯤꯜꯂꯒ 30 ꯇꯥꯍꯜꯂꯣ ꯍꯥꯏꯕ꯫ 13꯫ ꯑꯣ, 13, 9 ꯀꯌꯥ ꯇꯥꯔꯦ? 22꯫ 22꯫ 3 ꯍꯥꯞꯄꯒ 25ꯅꯦ ꯑꯃꯨꯛ ꯈꯜꯂꯨꯔꯦꯅꯦ꯫ ꯌꯥꯔꯔꯣꯏꯅꯦ꯫ 15, 15, 20 ꯌꯥꯔꯔꯣꯏ꯫ ꯑꯁ! ꯁꯤꯗꯤ ꯍꯦꯟꯗꯣꯛꯈ꯭ꯔꯦ꯫ ꯑꯗꯨ ꯎꯄꯥꯏ ꯂꯩꯇ꯭ꯔꯦ, ꯍꯧꯖꯤꯛ ꯌꯥꯗ꯭ꯔꯦ ꯍꯧꯖꯤꯛ ꯅꯪꯁꯨ꯫ ꯑꯗꯨ ꯑꯃꯃꯨꯛ ꯃꯥ ꯑꯃꯨꯛ ꯆꯥꯟꯁ ꯄꯤꯈꯤꯁꯦ, ꯑꯩ ꯑꯗꯨ ꯈꯟꯈꯤꯒꯦ ꯈꯤꯇꯪꯗꯤ꯫ 15, ꯑꯗꯨꯒ 13, 13, 11 ꯌꯥꯔꯣ? ꯈꯤꯇꯪ ꯌꯥꯔꯦꯅꯦ ꯁꯤꯗꯤ꯫ ꯏꯚꯟ ꯅꯝꯕꯔ ꯑꯃ ꯌꯥꯎꯗ꯭ꯔꯗꯤ꯫ ꯁꯔꯦꯟꯗꯔ ꯇꯧꯔꯒꯦ꯫ ꯍꯧꯖꯤꯛ ꯀꯅꯥꯝꯇ ꯉꯝꯗ꯭ꯔꯦ, ꯍꯧꯖꯤꯛ ꯁꯔꯦꯟꯗꯔ ꯇꯧꯔꯦ ꯍꯧꯖꯤꯛ꯫ ꯍꯧꯖꯤꯛꯁꯤ ꯀꯣꯛ, ꯑꯩꯅ ꯉꯁꯥꯏꯅ ꯀꯣꯛ ꯁꯤꯖꯤꯟꯅꯔꯒ ꯑꯣꯟꯊꯣꯛꯅꯤꯡꯕ ꯃꯑꯣꯡꯗ ꯑꯣꯟꯊꯣꯛꯑꯒ ꯇꯧꯗꯣꯏꯅꯦꯅ ꯑꯩ ꯉꯁꯥꯏ ꯍꯥꯏꯕꯅꯤꯀꯣ꯫ ꯃꯆꯥꯒꯤ ꯃꯍꯨꯠꯇ ꯑꯝꯇꯪ ꯂꯥꯛꯀꯦ ꯌꯥꯕ꯭ꯔꯥ? ꯑꯗꯣ ꯅꯣꯏꯅ ꯀꯣꯛ ꯁꯤꯖꯤꯟꯅꯗꯕꯅꯦꯕ ꯅꯣꯏꯅ꯫ ꯍꯧꯖꯤꯛ ꯃꯣꯏ ꯀꯅꯥꯝ ꯉꯝꯈꯤꯗ꯭ꯔꯦ, ꯍꯧꯖꯤꯛ ꯑꯩ ꯁꯣꯜꯕ ꯇꯧꯔꯒꯦ꯫ ꯉꯁꯥꯏ ꯑꯩꯅ ꯀꯣꯛ, ꯂꯥꯡꯒꯅꯨ꯫ ꯉꯁꯥꯏ ꯑꯩꯅ ꯀꯣꯛ ꯁꯤꯖꯤꯟꯅꯔꯒ ꯑꯣꯟꯊꯣꯛꯅꯤꯡꯕ ꯃꯑꯣꯡꯗ ꯑꯣꯟꯊꯣꯛꯑꯒ ꯇꯧꯑꯣꯅ ꯍꯥꯏꯕꯅꯦꯕ꯫ ꯑꯗꯨ ꯅꯣꯏꯅ ꯇꯧꯗ꯭ꯔꯦ꯫ ꯍꯧꯖꯤꯛ ꯁꯤ 11ꯁꯦ ꯂꯧꯊꯣꯛꯑꯦ꯫ ꯁꯤꯗ ꯍꯥꯞꯄꯦ꯫ ꯀꯣ? ꯑꯗꯣ ꯍꯧꯖꯤꯛ ꯃꯊꯪꯗ ꯑꯩꯈꯣꯏꯒꯤ ꯁꯤ 13ꯁꯦ ꯂꯧꯊꯣꯛꯑꯦꯀꯣ꯫ 13ꯁꯦ ꯂꯩꯔꯦꯀꯣ꯫ 24꯫ ꯁꯤ ꯂꯧꯊꯣꯛꯑꯦ꯫ ꯌꯥꯗꯦ, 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 ꯌꯥꯗꯦ꯫ ꯁꯤꯖꯤꯟꯅꯔꯤꯕ ꯃꯑꯣꯡꯗ ꯁꯤꯖꯤꯟꯅꯔꯒ ꯑꯣꯟꯊꯣꯛꯅꯤꯡꯕ ꯃꯑꯣꯡꯗ ꯑꯣꯟꯊꯣꯛꯑꯒ ꯇꯧꯑꯣꯅ ꯉꯁꯥꯏꯅ ꯍꯥꯏꯈ꯭ꯔꯦ꯫ ꯑꯩꯁꯨ ꯁꯤꯗꯩ ꯑꯗꯣ ꯅꯣꯏꯅ ꯍꯧꯖꯤꯛ ꯇꯧꯗ꯭ꯔꯦ ꯍꯧꯖꯤꯛ꯫ 13ꯁꯦ ꯇꯧꯔꯝꯃꯦꯕꯀꯣ꯫ 11ꯒ 13ꯒ ꯑꯩꯁꯨ ꯁꯤ 24 ꯂꯩꯔꯦ꯫ 24ꯁꯤꯗ ꯁꯤ 6ꯁꯤꯃꯨꯛ ꯍꯥꯞꯆꯤꯜꯂꯦ꯫ ꯑꯗꯒꯤ ꯁꯤ 30 ꯇꯥꯔꯦ꯫ ꯁꯤ ꯌꯥꯗꯦ ꯁꯤ꯫ ꯑꯩꯗꯤ ꯁꯤ ꯑꯗꯨꯅ ꯃꯌꯥꯝ ꯃꯣꯏ ꯍꯧꯖꯤꯛ ꯉꯝꯗ꯭ꯔꯦ, ꯍꯧꯖꯤꯛꯇ ꯃꯔꯩ ꯌꯦꯠꯂꯦ ꯉꯁꯥꯏꯅ ꯍꯥꯏꯕ ꯃꯌꯥꯝ꯫ ꯑꯩꯅ ꯔꯨꯜꯗꯣ ꯐꯖꯅ ꯍꯥꯏꯔꯦ, ꯃꯣꯏꯅ ꯐꯖꯅ ꯂꯧꯁꯟꯗ꯭ꯔꯦ, ꯀꯣꯛ ꯁꯤꯖꯤꯟꯅꯔꯒ ꯑꯣꯟꯊꯣꯛꯅꯤꯡꯕ ꯃꯑꯣꯡꯗ ꯑꯣꯟꯊꯣꯛꯑꯣꯅ ꯍꯥꯏꯕꯗꯣ ꯃꯣꯏ ꯇꯧꯗ꯭ꯔꯦ꯫ ꯑꯗꯣ ꯍꯧꯖꯤꯛ ꯚꯤꯗꯤꯑꯣꯁꯦ ꯁꯤꯗ ꯂꯣꯏꯁꯤꯟꯖꯔꯦ꯫ ꯁꯨꯃꯥꯏꯅ ꯇꯧꯗꯅ, ꯁꯨꯃꯥꯏꯅ ꯄꯖꯜꯒꯤ ꯑꯣꯏꯕ ꯅꯨꯡꯉꯥꯏ ꯅꯨꯡꯉꯥꯏꯕ ꯚꯤꯗꯤꯑꯣ ꯀꯌꯥ ꯑꯩꯈꯣꯏ ꯕ꯭ꯂꯣꯒ ꯀꯌꯥ ꯁꯦꯝꯃꯛꯀꯦ, ꯃꯊꯪꯁꯨ ꯑꯃꯨꯛ ꯂꯥꯛꯀꯦ꯫ ꯑꯗꯨꯕꯨ ꯆꯦꯅꯦꯜꯁꯦ ꯃꯌꯥꯝꯅ ꯁꯨꯡꯁꯣꯏ ꯁꯣꯏꯗꯅ ꯁꯕꯁꯀ꯭ꯔꯥꯏꯕ ꯇꯧꯕꯤꯗꯨꯅ ꯄꯨꯛꯅꯤꯡ ꯊꯧꯒꯠꯄꯤꯕ ꯀꯥꯎꯕꯤꯒꯅꯨ꯫ ꯑꯗꯨꯒ ꯚꯤꯗꯤꯑꯣꯁꯤꯕꯨ ꯃꯤ ꯈꯨꯗꯤꯡ ꯌꯧꯅꯕ ꯍꯣꯠꯅꯕꯤꯕꯗ ꯑꯩꯈꯣꯏ ꯂꯥꯏꯛ, ꯀꯃꯦꯟ, ꯁꯤꯌꯥꯔ ꯇꯧꯕꯁꯨ ꯀꯥꯎꯕꯤꯒꯅꯨ꯫ ꯃꯁꯤꯒꯤ ꯃꯇꯥꯡꯗ ꯂꯣꯏꯁꯤꯟꯖꯔꯒꯦ꯫ ꯊꯥꯒꯠꯆꯔꯤ꯫